Welcome to my YouTube channel. Infinity Rankers na adom butaram noksari. Channel asibu growth tobada mayamgi mateng ijari mayam support tobiramu. Channel asibu subscribe tobiramu, like nambiramu, comment pibiramu. Mya asoiba aranba yauragasu mayam na chumthokpiu suggestion pibiramu. Mathangi video singta asoiba sing semthoknabagi khudongchaba pibiu haijari. ꯌꯦꯡꯉꯣ ꯅꯣꯏꯅ ꯑꯦꯛꯇꯤꯚ ꯄꯦꯁꯤꯚ ꯑꯅ ꯇꯥꯛꯑꯣꯅ ꯍꯥꯏꯕꯗꯣ ꯍꯧꯖꯤꯛ ꯑꯩ ꯇꯥꯛꯑꯒꯦꯕꯀꯣ ꯍꯧꯖꯤꯛ ꯃꯔꯛꯇ ꯈꯔꯕꯨꯗꯤ ꯋꯥꯠꯂꯤꯀꯣ ꯅꯤꯌꯣꯝ ꯈꯔꯕꯨꯗꯤ ꯋꯥꯠꯂꯤ ꯇꯧꯕꯇꯕꯨ ꯅꯪꯒꯤ ꯃꯔꯛꯇ ꯋꯥꯠꯄꯗꯨꯗꯤ ꯑꯩ ꯀꯣꯟꯅ ꯑꯃꯨꯛ ꯍꯥꯞꯄꯀꯥꯟꯗ ꯃꯔꯛꯇ ꯑꯗꯨꯝ ꯇꯥꯛꯂꯛꯑꯒꯦꯕꯀꯣ ꯍꯧꯖꯤꯛ ꯅꯣꯏꯅ ꯈꯪꯗꯣꯏꯁꯦ ꯁꯕꯖꯦꯛ ꯍꯥꯏꯕ ꯑꯃꯒ ꯑꯣꯕꯖꯦꯛ ꯍꯥꯏꯕ ꯑꯃꯒ ꯂꯩꯒꯅꯦꯕꯀꯣ ꯁꯤꯗꯅꯦ ꯈ꯭ꯋꯥꯏ ꯃꯔꯨ ꯑꯣꯏꯁꯦꯀꯣ ꯗꯥꯏꯔꯦꯛ ꯑꯣꯕꯖꯦꯛ ꯍꯥꯏꯕ ꯑꯃꯒ ꯏꯟꯗꯥꯏꯔꯦꯛ ꯑꯣꯕꯖꯦꯛ ꯍꯥꯏꯕ ꯑꯃꯒ ꯂꯩꯔꯤꯕꯀꯣ ꯑꯗꯨꯗꯤ ꯑꯩꯅ ꯑꯦꯛꯖꯥꯝꯗ ꯄꯤꯔꯛꯄ ꯃꯇꯝꯗꯣ ꯑꯗꯨꯗ ꯑꯩ ꯇꯥꯛꯑꯒꯦꯕ ꯍꯧꯖꯤꯛꯀꯤ ꯑꯣꯏꯅ ꯀꯩꯗꯧꯔꯦ ꯁꯕꯖꯦꯛ ꯍꯥꯏꯕ ꯑꯣꯕꯖꯦꯛ ꯍꯥꯏꯕ ꯑꯃꯒ ꯈꯪꯈꯤꯁꯦꯕꯀꯣ ꯁꯕꯖꯦꯛꯁꯤ ꯑꯦꯛꯇꯤꯞꯇ ꯁꯕꯖꯦꯛꯁꯤꯅ ꯄꯦꯁꯤꯞꯇꯗꯤ ꯀꯩꯗꯧꯔꯦ ꯑꯣꯕꯖꯦꯛ ꯑꯣꯏꯔꯛꯀꯗꯣꯏꯅꯦꯕ ꯑꯗꯒꯤ ꯄꯦꯁꯤꯞꯀꯤ ꯑꯣꯕꯖꯦꯛꯁꯦ ꯑꯁꯤꯅ ꯀꯩꯅꯣꯗꯗꯤ ꯑꯦꯛꯇꯤꯞꯇꯗꯤ ꯁꯕꯖꯦꯛ ꯑꯣꯏꯔꯛꯀꯗꯣꯏꯅꯦꯕ ꯑꯗꯨꯒ ꯑꯦꯛꯇꯤꯞꯀꯤ ꯁꯕꯖꯦꯛꯁꯦ ꯑꯁꯤꯅ ꯄꯦꯁꯤꯞꯇꯗꯤ ꯑꯣꯕꯖꯦꯛ ꯑꯣꯏꯔꯛꯀꯗꯣꯏꯅꯦ ꯃꯤꯟꯁ ꯑꯣꯕꯖꯦꯛꯅ ꯁꯕꯖꯦꯛ ꯁꯕꯖꯦꯛꯅ ꯑꯣꯕꯖꯦꯛ ꯑꯣꯏꯔꯛꯀꯅꯤ ꯍꯥꯏꯕꯅꯦꯕ ꯈꯪꯉꯤꯀꯣ ꯅꯤꯌꯣꯝꯁꯦ ꯈꯪꯉꯅꯦꯕꯀꯣ ꯍꯧꯖꯤꯛ ꯑꯩꯅ ꯇꯧꯗꯣꯏꯁꯦ ꯍꯥꯟꯅ ꯏꯔꯒꯦꯕꯀꯣ ꯀꯔꯤ ꯍꯥꯏꯅ ꯏꯒꯗꯒꯦ ꯍꯥꯏꯕ ꯃꯇꯝꯗ ꯁꯕꯖꯦꯛ ꯂꯩꯔꯝꯃꯦ ꯁꯨꯃꯥꯏꯅ ꯁꯕꯖꯦꯛꯁꯦ ꯁꯨꯃꯥꯏꯅ SUB ꯀꯣ ꯁꯕꯖꯦꯛ ꯑꯗꯒꯤ ꯁꯤꯅ ꯃꯊꯪꯗ ꯑꯣꯕꯖꯦꯛꯅ ꯑꯗꯨꯃꯥꯏꯅ ꯂꯩꯅꯦꯕ OBJECT ꯑꯣꯕꯖꯦꯛ ꯑꯅ ꯁꯨꯃꯥꯏꯅ ꯂꯩꯅꯦꯕ ꯁꯤꯒꯤ ꯃꯇꯨꯡ ꯏꯟꯅ ꯀꯔꯤꯗ ꯁꯨꯃꯥꯏꯅ I ꯂꯩꯔꯝꯕꯁꯦ I ꯍꯥꯏꯁꯦ ꯃꯤ ꯑꯣꯜꯂꯛꯀꯅꯦꯕ ꯃꯤ ꯀꯣ ꯃꯥꯒꯤ ꯑꯣꯕꯖꯦꯛꯁꯦ ꯀꯣ ꯑꯥꯏꯒꯤꯅ ꯃꯤ ꯑꯣꯏꯌꯦꯕꯀꯣ ꯑꯗꯨꯒ ꯋꯤꯒꯤꯅ ꯀꯩ ꯍꯥꯏꯅꯤ ꯋꯤꯒꯤꯅ ꯑꯁ ꯍꯥꯏꯔꯛꯀꯅꯦꯕ ꯀꯣ USꯅꯤꯀꯣ ꯑꯁ ꯑꯗꯒꯤ ꯌꯨꯒꯤꯗꯤ ꯑꯗꯨꯝ ꯑꯗꯨꯝ ꯑꯣꯏꯔꯅꯦꯕꯀꯣ ꯌꯨ ꯁꯨꯃꯥꯏꯅ ꯑꯗꯒꯤ ꯃꯊꯪꯗ ꯍꯤꯗꯗꯤ ꯍꯥꯏꯕ ꯅꯠꯇ꯭ꯔꯣ ꯍꯤꯒꯤꯅ ꯀꯩ ꯑꯣꯏꯔꯅꯤ ꯍꯤꯒꯤꯅ ꯀꯩ ꯑꯣꯏꯔꯅꯤ ꯍꯤꯝ ꯍꯥꯏꯔꯛꯀꯅꯦꯕ ꯌꯥꯔꯦꯀꯣ ꯒ꯭ꯌꯥꯟ ꯇꯥꯕ꯭ꯔꯣꯁꯦ ꯑꯗꯨ ꯇꯥꯔꯒꯗꯤ ꯀꯩꯅꯣꯗꯤ ꯁꯤꯒꯤ ꯍꯥꯏꯕ ꯑꯃ ꯅꯠꯇ꯭ꯔꯣ ꯁꯤꯗꯗꯤ ꯀꯩ ꯑꯣꯏꯔꯅꯤ ꯁꯤꯗꯗꯤ ꯁꯤꯒꯤꯅ ꯍꯥꯔ ꯍꯥꯏꯔꯛꯀꯅꯦꯕ ꯑꯗꯒꯤ ꯗꯦꯒꯤꯅ ꯀꯩ ꯑꯣꯏꯗꯣꯏꯕ ꯗꯦꯝ ꯑꯣꯏꯔꯛꯀꯅꯦꯕ ꯀꯣ ꯑꯗꯨꯒ ꯏꯠꯀꯤꯗꯤ ꯀꯩꯅꯣ ꯏꯠ ꯑꯗꯨꯝ ꯍꯥꯏꯌꯦꯕꯀꯣ ꯑꯗꯣ ꯃꯤ ꯃꯃꯤꯡꯒꯨꯝꯕ ꯑꯣꯏꯇꯥꯔꯒꯗꯤ ꯃꯤ ꯃꯃꯤꯡꯗꯨꯗꯤ ꯃꯤ ꯃꯃꯤꯡ ꯑꯗꯨꯝ ꯑꯣꯏꯅ ꯂꯩꯅꯦꯕꯀꯣ ꯒ꯭ꯌꯥꯟ ꯇꯥꯏꯀꯣ ꯁꯦ ꯑꯗꯨ ꯇꯥꯔꯒꯗꯤ ꯈꯨꯗꯝ ꯑꯣꯏꯅ ꯇꯣꯝꯕ ꯍꯥꯏꯔꯁꯦꯕ ꯇꯣꯝꯕꯁꯦ ꯇꯣꯝꯕ ꯑꯗꯨꯝ ꯍꯥꯏꯅꯦꯕ ꯍꯥꯏꯔꯤꯁꯦ ꯍꯣꯔꯦꯟ ꯄꯦꯁꯤꯞꯇ ꯂꯩꯔꯝꯃꯦ ꯑꯦꯛꯇꯤꯞꯇ ꯂꯩꯔꯝꯃꯦꯗꯅ ꯑꯦꯛꯇꯤꯞꯇ ꯑꯣꯕꯖꯦꯛꯁꯤ ꯃꯤ ꯂꯩꯔꯝꯃꯦꯗꯅ ꯑꯗꯨ ꯇꯥꯔꯒꯗꯤ ꯑꯣꯕꯖꯦꯛꯁꯤꯅ ꯀꯩ ꯑꯣꯜꯂꯛꯀꯅꯤ ꯍꯥꯏꯕ ꯑꯩꯅ ꯍꯥꯏꯕꯗꯣ ꯁꯕꯖꯦꯛ ꯀꯥꯔꯛꯀꯅꯤ ꯍꯥꯏꯕꯅꯣ ꯁꯕꯖꯦꯛ ꯑꯣꯏꯔꯛꯀꯅꯤ ꯍꯥꯏꯕ ꯅꯠꯇ꯭ꯔꯣ ꯑꯦꯛꯇꯤꯞ ꯚꯣꯏꯁꯀꯤ ꯑꯣꯕꯖꯦꯛꯇꯣ ꯑꯗꯨꯅ ꯄꯦꯁꯤꯞ ꯚꯣꯏꯁꯇꯗꯤ ꯑꯦꯛꯇꯤꯞ ꯁꯕꯖꯦꯛ ꯑꯣꯏꯔꯛꯀꯅꯤ ꯍꯥꯏꯕ ꯅꯠꯇ꯭ꯔꯣ ꯅꯠꯇ꯭ꯔꯣ ꯃꯤ ꯍꯥꯏꯕꯗꯤ ꯌꯥꯗꯕꯅꯤꯅ ꯃꯤꯒꯤ ꯁꯕꯖꯦꯛꯇꯤ ꯀꯦꯁꯇꯤ ꯀꯩ ꯑꯣꯏꯔꯒꯦ ꯅꯣꯃꯤꯅꯦꯇꯤቭ ꯀꯦꯁ ꯍꯥꯏꯇꯥꯔꯦ ꯑꯩꯅ ꯀꯦꯁ ꯃꯃꯥꯡꯗ ꯇꯥꯛꯈꯤꯕꯗꯣ ꯃꯤꯒꯤꯗꯤ ꯑꯥꯏ ꯂꯥꯛꯑꯦꯕ ꯍꯣꯔꯦꯟ ꯃꯤ ꯂꯩꯔꯝ ꯇꯥꯔꯒꯗꯤ ꯑꯥꯏ ꯂꯥꯛꯀꯅꯦꯕ ꯑꯗꯣ ꯀꯩꯒꯨꯝꯕ ꯁꯕꯖꯦꯛ ꯍꯣꯔꯦꯟ ꯄꯦꯁꯤꯞꯇ ꯑꯃꯨꯛ ꯁꯤꯒꯤ ꯁꯕꯖꯦꯛꯁꯦ ꯑꯣꯕꯖꯦꯛ ꯑꯣꯏꯔꯛꯀꯗꯣꯏ ꯅꯠꯇ꯭ꯔꯥ ꯑꯗꯨ ꯇꯥꯔꯒꯗꯤ ꯁꯤꯗ ꯃꯇꯝꯗ ꯃꯤ ꯑꯃꯨꯛ ꯍꯥꯏꯔꯛꯀꯅꯦꯕ ꯁꯨꯃꯥꯏꯅ ꯑꯣꯟꯊꯥꯡ ꯑꯣꯟꯖꯤꯟ ꯁꯨꯃꯥꯏꯅ ꯃꯤ ꯑꯃꯨꯛ ꯍꯥꯏꯕ ꯑꯥꯏ ꯑꯃꯨꯛ ꯍꯥꯏꯕ ꯁꯨꯃꯥꯏꯅ ꯑꯣꯟꯊꯣꯛ ꯑꯣꯟꯖꯤꯟ ꯇꯧꯅꯦꯕ ꯈꯪꯉꯤꯀꯣ ꯌꯥꯒꯗ꯭ꯔꯣꯁꯦ ꯑꯗꯨꯒ ꯑꯃꯒ ꯍꯥꯏꯔꯛꯀꯦ ꯍꯣꯔꯦꯟ ꯃꯥꯒꯤ ꯅꯤꯌꯣꯝꯁꯦ ꯀꯃꯥꯏꯅ ꯇꯧꯒꯦꯗ ꯁꯕꯖꯦꯛ ꯂꯩꯔꯦꯗꯅ ꯁꯕꯖꯦꯛ +, ꯚꯥꯔꯕ + ꯑꯣꯕꯖꯦꯛ ꯂꯩꯗꯣꯏꯅꯦꯕ ꯑꯗꯣ ꯍꯣꯔꯦꯟ ꯁꯤꯅ ꯑꯦꯛꯇꯤꯞꯇꯅꯦꯕꯀꯣ ꯑꯦꯛꯇꯤꯞꯇ ꯍꯥꯏꯔꯒꯦ SCꯗꯪ T ꯑꯣꯏꯔꯒꯦꯀꯣ ꯄꯦꯁꯤꯞꯇ ꯀꯃꯥꯏꯅ ꯏꯒꯅꯤ ꯍꯥꯏꯕ ꯃꯇꯝꯗ ꯁꯤꯒꯤ ꯑꯣꯕꯖꯦꯛꯁꯦ ꯑꯁꯤ ꯃꯃꯥꯡꯗ ꯀꯥꯔꯛꯑꯅꯤ ꯑꯗꯨꯒ ꯁꯤꯒꯤ ꯁꯗ ꯏꯜꯂꯛꯀꯗꯣꯏ ꯚꯥꯕꯁꯦ ꯁꯤꯒꯤ ꯑꯣꯕꯖꯦꯛꯁꯤꯒꯤ ꯃꯇꯨꯡ ꯏꯟꯅ ꯂꯥꯛꯀꯅꯦꯕꯀꯣ ꯈꯨꯗꯝ ꯑꯣꯏꯅ ꯀꯩ ꯍꯥꯏꯅꯤ ꯇ꯭ꯔꯤ ꯍꯥꯏꯔꯒꯦꯕꯀꯣ ꯇ꯭ꯔꯤ ꯄꯥꯝꯕꯤ ꯇ꯭ꯔꯤ ꯍꯥꯏꯕ ꯃꯇꯝꯗ ꯇ꯭ꯔꯤꯁꯦ ꯑꯃꯈꯛꯇꯪ ꯑꯣꯏꯇꯥꯔꯒꯗꯤ ꯁꯤꯡꯒꯨꯂꯔ ꯅꯠꯇ꯭ꯔꯥ ꯑꯗꯣ ꯁꯤ ꯑꯣꯏꯕ ꯇꯥꯔꯒꯗꯤ ꯁꯤ ꯈꯨꯗꯝ ꯑꯣꯏꯅ ꯇ꯭ꯔꯤ ꯍꯥꯏꯔꯁꯦꯕꯀꯣ ꯇ꯭ꯔꯤ ꯍꯥꯏꯇꯥꯔꯒꯗꯤ ꯁꯤꯅ ꯀꯩꯒꯨꯝꯕ ꯁꯤ ꯁꯤꯡꯒꯨꯂꯔ ꯑꯣꯏꯇꯥꯔꯒꯗꯤ ꯁꯤ ꯁꯤꯡꯒꯨꯂꯔ ꯅꯠꯇ꯭ꯔꯣ ꯇ꯭ꯔꯤꯁꯦ
ꯑꯗꯨ ꯁꯤꯗ ꯁꯤꯡꯒꯨꯂꯔ ꯚꯥꯞ ꯏꯜꯂꯅꯦꯕ ꯑꯗꯨꯒ ꯄ꯭ꯂꯁ V3 ꯍꯥꯞꯄꯅꯤ ꯑꯗꯨꯒ ꯁꯤꯒꯤ ꯃꯇꯨꯡꯗ ꯕꯥꯏ ꯑꯃ ꯍꯥꯞꯄꯅꯤ ꯄꯦꯁꯤꯞꯇꯗꯤ ꯕꯥꯏ ꯈꯛꯇꯪ ꯍꯥꯞꯄꯅꯤ ꯍꯥꯏꯕ ꯂꯩꯇꯦꯀꯣ ꯈꯪꯉꯤꯀꯣ ꯁꯦꯟꯇꯦꯟꯁꯇꯨꯒꯤ ꯃꯇꯨꯡ ꯏꯟꯅ ꯚꯥꯞ ꯄꯤꯔꯝꯃꯤꯕ ꯚꯥꯞꯇꯨꯒꯤ ꯃꯇꯨꯡ ꯏꯟꯅ ꯄꯦꯁꯤꯞꯇ ꯕꯥꯏ ꯈꯛꯇꯪ ꯋꯥꯈꯟꯗ ꯈꯜꯂꯦꯕ ꯕꯥꯏ ꯅꯠꯇꯕ ꯃꯌꯥꯝ ꯂꯩꯕꯀꯣ ꯀꯅꯥ ꯀꯅꯥ ꯂꯩ ꯏꯟꯁꯨ ꯌꯥꯏ ꯑꯦꯠꯁꯨ ꯌꯥꯏ ꯀꯣ ꯇꯨꯁꯨ ꯌꯥꯏ ꯀꯣ ꯋꯤꯠꯁꯨ ꯀꯣ ꯋꯤꯠ WITH ꯋꯤꯠ ꯑꯗꯨꯅ ꯚꯥꯞꯇꯨꯒꯤ ꯃꯇꯨꯡ ꯏꯟꯅ ꯕꯥꯏ ꯍꯥꯞꯀꯅꯤ ꯅꯠꯇ꯭ꯔꯒ ꯇꯨ ꯍꯥꯞꯀꯅꯤ ꯑꯦꯠ ꯍꯥꯞꯀꯅꯤ ꯏꯟ ꯍꯥꯞꯀꯅꯤ ꯍꯥꯏꯕꯗꯨꯗꯤ ꯃꯊꯪꯗ ꯑꯃꯨꯛ ꯇꯥꯛꯂꯛꯑꯒꯦꯕꯀꯣ ꯖꯦꯅꯔꯦꯜꯂꯤ ꯑꯩꯈꯣꯏꯅ ꯕꯥꯏꯅ ꯑꯌꯥꯝꯕ ꯈꯪꯅꯩꯌꯦꯕꯀꯣ ꯕꯥꯏ ꯈꯛꯇ ꯅꯠꯇꯦꯀꯣ ꯑꯗꯣ ꯑꯗꯨꯃꯇꯪ ꯍꯥꯏꯍꯧꯒꯦ ꯕꯥꯏ ꯂꯥꯛꯑꯗꯅ ꯑꯗꯨꯒ ꯁꯤꯒꯤ ꯁꯕꯖꯦꯛꯁꯦ ꯑꯗꯣ ꯂꯥꯛꯀꯅꯦꯕ ꯄ꯭ꯂꯁ ꯁꯕꯖꯦꯛ ꯏꯔꯛꯀꯅꯦꯕ ꯒ꯭ꯌꯥꯟ ꯇꯥꯕ꯭ꯔꯥ ꯒ꯭ꯌꯥꯟ ꯇꯥꯍꯧꯕ꯭ꯔꯥ ꯌꯦꯡꯉꯣ ꯁꯨꯃꯥꯏꯅ ꯁꯕꯖꯦꯛ ꯄ꯭ꯂꯁ ꯚꯥꯞ ꯂꯩꯗꯣꯏꯅꯦꯕꯀꯣ ꯑꯗꯣ ꯁꯤꯒꯤ ꯑꯣꯕꯖꯦꯛꯁꯦ ꯁꯤ ꯑꯣꯕꯖꯦꯛꯁꯤꯅ ꯁꯕꯖꯦꯛ ꯀꯥꯔꯛꯀꯅꯤ ꯍꯥꯏꯕ ꯅꯠꯇ꯭ꯔꯣ ꯑꯗꯨꯒ ꯁꯤꯗ ꯂꯩꯔꯤꯕ ꯑꯣꯕꯖꯦꯛꯁꯤꯒꯤ ꯃꯇꯨꯡ ꯏꯟꯅ ꯃꯥꯒꯤ ꯚꯥꯞꯁꯦ ꯆꯥꯟꯅꯕ ꯕꯤ ꯚꯥꯞ ꯍꯥꯞꯄꯅꯤ ꯑꯗꯨꯒ V3 ꯍꯥꯞꯄꯅꯤ ꯁꯤ ꯚꯥꯞ ꯂꯩꯁꯤꯒꯤ ꯁꯤꯒꯤ V3 ꯍꯥꯞꯄꯦꯗꯅ ꯑꯗꯨꯒ ꯕꯥꯏ ꯑꯃ ꯍꯥꯞꯄꯅꯤ ꯑꯗꯨꯒ ꯁꯤꯒꯤ ꯁꯕꯖꯦꯛꯁꯦ ꯁꯤꯅ ꯑꯃꯨꯛ ꯄꯦꯁꯤꯞ ꯚꯣꯏꯁꯇ ꯑꯣꯕꯖꯦꯛ ꯑꯣꯏꯔꯛꯀꯅꯦꯕ ꯑꯣꯕꯖꯦꯛꯀꯤ ꯃꯃꯥꯡꯗ ꯄ꯭ꯔꯤꯄꯣꯖꯤꯁꯟ ꯕꯥꯏ ꯑꯃ ꯍꯥꯞꯀꯅꯦꯕ ꯄꯦꯁꯤꯞ ꯑꯣꯜꯂꯛꯄ ꯃꯇꯝꯗ ꯑꯗꯣ ꯕꯥꯏ ꯍꯥꯏꯁꯦ ꯕꯥꯏ ꯈꯛꯇꯪ ꯍꯥꯏꯒꯅꯤ ꯍꯥꯏꯕ ꯂꯩꯇꯦꯕꯀꯣ ꯀꯩꯀꯩ ꯂꯩ ꯍꯥꯏꯕ ꯏꯟꯁꯨ ꯌꯥꯏ ꯑꯦꯠꯁꯨ ꯌꯥꯏ ꯋꯤꯠꯁꯨ ꯌꯥꯏꯗꯅ ꯇꯨꯁꯨ ꯌꯥꯏꯑꯕ ꯑꯁꯤ ꯍꯥꯞꯄꯛꯀꯅꯦꯕ ꯈꯪꯉꯤꯀꯣ ꯑꯗꯨꯗꯤ ꯑꯩ ꯃꯇꯝꯗꯨꯒꯤ ꯃꯇꯨꯡ ꯏꯟꯅ ꯍꯥꯏꯔꯒ ꯏꯆꯝ ꯆꯝꯕ ꯑꯦꯛꯖꯥꯝꯄꯜ ꯑꯃ ꯍꯥꯏꯒꯦꯕꯀꯣ ꯑꯗꯨꯒ ꯃꯇꯨꯡꯗ ꯑꯩꯅ ꯃꯈꯥ ꯑꯃꯨꯛ ꯍꯥꯏꯔꯛꯀꯦꯕ ꯌꯦꯡꯉꯣ ꯁꯤꯗ ꯑꯦꯛꯖꯥꯝꯄꯜ ꯃꯆꯥ ꯑꯃꯇꯪ ꯍꯥꯏꯔꯒꯦ ꯁꯨꯃꯥꯏꯅ ꯑꯦꯛꯇꯤꯞꯇ ꯁꯨꯃꯥꯏꯅ ꯂꯩꯔꯝꯃꯦ ꯈꯜꯂꯁꯦꯕ ꯑꯦꯛꯇꯤꯞꯇ ꯁꯨꯃꯥꯏꯅ ꯍꯤ ꯍꯥꯏꯔꯁꯦꯕꯀꯣ ꯍꯤ ꯀꯣ ꯏꯠꯁ ꯀꯣ ꯑꯦꯟ ꯑꯦꯄꯜ ꯍꯥꯏꯔꯁꯦꯕ ꯍꯤ ꯏꯠ ꯑꯦꯟ ꯑꯦꯄꯜ ꯍꯥꯏꯔꯁꯦꯕ ꯁꯤ ꯑꯦꯛꯇꯤꯞꯅꯦꯕ ꯄꯦꯁꯤꯞꯇ ꯀꯃꯥꯏꯅ ꯑꯣꯟꯒꯅꯤ ꯄꯦꯁꯤꯞꯇ ꯑꯣꯏꯅꯤ ꯁꯤꯒꯤ ꯚꯥꯞꯁꯦ ꯌꯦꯡꯉꯣꯕ ꯁꯤꯅ ꯍꯥꯏꯁꯦ ꯁꯕꯖꯦꯛ ꯄ꯭ꯂꯁ V1 ꯅꯠꯇ꯭ꯔꯥ ꯂꯩꯁꯦ ꯒ꯭ꯌꯥꯟ ꯇꯥꯕ꯭ꯔో ꯁꯕꯖꯦꯛ ꯄ꯭ꯂꯁ V1 ꯅꯠꯇ꯭ꯔꯣ ꯃꯥꯅ ꯑꯦꯄꯜ ꯑꯃ ꯆꯥꯔꯝꯃꯤ ꯍꯥꯏꯕꯅꯦ ꯑꯦꯄꯜ ꯑꯃ ꯃꯍꯥꯛꯅ ꯆꯥꯏ ꯍꯥꯏꯕꯅꯦꯕ ꯑꯦꯄꯜ ꯑꯃ ꯃꯥꯅ ꯆꯥꯏ ꯍꯤꯗꯤ ꯃꯍꯥꯛꯅ ꯆꯥꯏ ꯍꯥꯏꯕꯅꯦꯕ ꯀꯣ ꯆꯥꯏ ꯍꯥꯏꯒꯗꯣꯏꯕ ꯀꯣ ꯑꯗꯨ ꯇꯥꯔꯒꯗꯤ ꯑꯦꯟ ꯑꯦꯄꯜꯁꯦ ꯑꯁꯤꯅ ꯑꯣꯕꯖꯦꯛꯅꯦꯕ ꯁꯨꯃꯥꯏꯅ ꯏꯗꯣꯏꯅꯦꯕ ꯁꯕꯖꯦꯛ ꯄ꯭ꯂꯁ V1 ꯄ꯭ꯂꯁ ꯀꯩꯅꯣ ꯅꯠꯇ꯭ꯔꯣ ꯂꯩꯁꯦ ꯑꯗꯨ ꯇꯥꯔꯒꯗꯤ ꯀꯃꯥꯏꯅ ꯑꯣꯟꯒꯗꯦ ꯁꯤꯗꯤ ꯀꯔꯤ ꯇꯦꯟꯁꯅꯣ ꯍꯥꯏꯕ ꯃꯇꯝꯗ ꯁꯤꯝꯄꯜ ꯄ꯭ꯔꯖꯦꯟ ꯅꯠꯇ꯭ꯔꯣ ꯂꯩꯔꯤꯁꯦ ꯁꯤꯝꯄꯜ ꯄ꯭ꯔꯖꯦꯟꯅꯦꯕ ꯁꯤꯝꯄꯜ ꯄ꯭ꯔꯖꯦꯟꯗ ꯀꯟꯖꯨꯒꯦꯁꯟ ꯄꯦꯁꯤꯞ ꯚꯣꯏꯁꯇ ꯀꯟꯖꯨꯒꯦꯁꯟ ꯇꯧꯕ ꯃꯇꯝꯗ ꯀꯩ ꯍꯥꯏꯈꯤꯒꯦ ꯀꯃꯥꯏꯅ ꯅꯤꯌꯣꯝꯁꯦ ꯀꯃꯥꯏꯅ ꯏꯈꯤꯒꯦ ꯍꯥꯏꯔꯛꯑꯣꯅꯦ ꯑꯝꯇ ꯁꯤꯝꯄꯜ ꯄ꯭ꯔꯖꯦꯟꯗ ꯁꯕꯖꯦꯛ ꯄ꯭ꯂꯁ ꯏꯁ ꯅꯠꯇ꯭ꯔꯒ ꯑꯦꯝ ꯅꯠꯇ꯭ꯔꯒ ꯑꯥꯔ ꯍꯥꯏꯒꯗ꯭ꯔꯣ ꯄ꯭ꯂꯁ V3 ꯍꯥꯏꯒꯗ꯭ꯔꯣ ꯁꯤꯒꯤ ꯅꯠꯇ꯭ꯔꯣ ꯄꯦꯁꯤꯞꯇ ꯚꯣꯏꯁꯇ ꯀꯩꯅꯣ ꯇꯧꯈꯤꯗꯨꯕꯣ ꯐꯔꯦ ꯑꯗꯨ ꯇꯥꯔꯒꯗꯤ ꯍꯧꯖꯤꯛ ꯑꯩꯅ ꯄꯥꯝꯃꯤꯁꯦ ꯄꯦꯁꯤꯞꯇ ꯑꯣꯟꯕ ꯅꯠꯇ꯭ꯔꯣ ꯑꯣꯜꯂꯁꯦꯕ ꯑꯗꯨꯗꯤ ꯁꯤꯒꯤ ꯑꯣꯕꯖꯦꯛꯁꯤ ꯑꯩꯅ ꯃꯃꯥꯡꯗ ꯍꯥꯏꯈꯤꯕ ꯃꯇꯨꯡ ꯏꯟꯅ ꯑꯣꯕꯖꯦꯛꯁꯤꯅ ꯁꯕꯖꯦꯛ ꯑꯣꯏꯔꯛꯀꯅꯤ ꯍꯥꯏꯕ ꯅꯠꯇ꯭ꯔꯣ ꯑꯗꯨꯗꯤ ꯑꯦꯟ ꯑꯦꯄꯜꯁꯦ ꯃꯊꯛꯇ ꯀꯥꯔꯛꯑꯣꯕ ꯑꯦꯟ ꯑꯦꯄꯜꯁꯦ ꯃꯊꯛꯇ ꯀꯥꯔꯦꯕ ꯁꯕꯖꯦꯛ ꯑꯣꯏꯔꯦꯀꯣ ꯁꯕꯖꯦꯛ ꯑꯣꯏꯔꯦꯀꯣ ꯃꯊꯪꯗ ꯃꯥꯒꯤ ꯆꯥꯅꯕ ꯑꯦꯄꯜ ꯑꯃ ꯍꯥꯏꯕ ꯅꯠꯇ꯭ꯔꯣ ꯑꯦꯄꯜ ꯍꯥꯏꯕ ꯁꯤꯡꯒꯨꯂꯔ ꯅꯝꯕꯔ ꯅꯠꯇ꯭ꯔꯣ ꯑꯗꯨ ꯇꯥꯔꯒꯗꯤ ꯏꯁ ꯍꯥꯞꯄꯅꯦꯕ ꯌꯥꯔꯦꯀꯣ ꯑꯦꯟ ꯑꯦꯄꯜ ꯏꯁ ꯍꯥꯏꯔꯅꯤ ꯃꯥꯗ V3 ꯍꯥꯞꯄꯣ ꯍꯥꯏꯕ ꯅꯠꯇ꯭रो ꯁꯤ ꯚꯥꯞꯁꯤꯒꯤ V3 ꯍꯥꯏꯕꯗꯤ ꯀꯩꯅꯣ ꯏꯇꯟ ꯍꯥꯏꯕ ꯅꯠꯇ꯭ꯔꯣ ꯏꯇꯟ ꯍꯥꯏꯔꯅꯦꯕ ꯍꯤ ꯑꯦꯟ ꯑꯦꯄꯜ ꯏꯁ ꯏꯇꯟ ꯍꯥꯏꯔꯒ ꯑꯩꯅ ꯕꯥꯏ ꯍꯥꯞꯀꯅꯤ ꯍꯥꯏꯕꯗꯣ ꯕꯥꯏ ꯍꯥꯏꯔꯒ ꯁꯤꯗꯤ ꯍꯤꯒꯤꯗꯤ ꯑꯩꯅ ꯉꯁꯥꯏ ꯀꯩ ꯑꯣꯟꯈ꯭ꯔꯦ ꯍꯤꯒꯤꯗꯤ ꯑꯣꯕꯖꯦꯛꯇꯤꯚꯇꯤ ꯀꯩꯅꯣ ꯍꯤꯒꯤꯗꯤ ꯍꯤꯝ ꯅꯠꯇ꯭ꯔꯣ ꯑꯗꯨ ꯇꯥꯔꯒꯗꯤ ꯁꯤ ꯍꯤꯝ ꯍꯥꯏꯔꯛꯑꯅꯦꯕ ꯁꯤꯅꯦꯕ ꯁꯨꯃꯥꯏꯅ ꯑꯣꯟꯒꯗꯣꯏꯅꯦ ꯑꯗꯨꯗꯤ ꯁꯕꯖꯦꯛ ꯂꯩꯔꯦ ꯏꯁ ꯏꯁ ꯏꯔꯦ ꯄ꯭ꯂꯁ ꯏꯁ ꯂꯩꯔꯦ ꯄ꯭ꯂꯁ V3 ꯂꯩꯔꯦ ꯑꯗꯨꯒ ꯕꯥꯏ ꯍꯥꯞꯄꯦ ꯄ꯭ꯔꯤꯄꯣꯖꯤꯁꯟ ꯑꯗꯨꯒ ꯑꯣꯕꯖꯦꯛ ꯂꯥꯛꯑꯦ ꯑꯣꯕꯖꯦꯛ ꯃꯤꯟꯁ ꯀꯩꯅꯣꯗꯣ ꯑꯩ ꯉꯁꯥꯏꯒꯤ ꯁꯕꯖꯦꯛꯇꯣ ꯌꯥꯔꯕ ꯁꯨꯃꯥꯏꯅ ꯑꯣꯟꯗꯣꯏꯕ